हंदक मरक थरोसंबी वाखल हानदगी मथुम मरांग हौबा हेंगलकले तुंगदुना लेरंबा इसिंगदा खंगौदना चंसिलकपा अकनबा इचेल अमना लेंगलमदबा इसिंग मनुंग मपान तुना लेंखिबगुम तुमदुना लेजरंबा इंखलकपगी मैफम मदु तपना तपना चावखलकले थरोसंबीगी अहांगबा मिटकुपसिंगदा इबोतोनगी मरमदा नैनबा हौरई मसी ओइथोकपा याब्रा थरोसंबीना मथन लाइरबी मतिक चाना मई मसिंग हैजहौद्रबी खुंगंगी निंगोल अमगा सहरगी पाखंग अमगा नुंसिनबा ओइथोकप्रा ओइथोकलंबदी याय अदुबु थरोसंबी थाजबा ngamde अदुम ओइनमक महाकना इबोतोनगी सुमयाय चेनबा वाहिसिंग अदुबुदी काउथोके ngamde तत्तना निंसिंगी इबोतोनगी वाहि थरोसंबीगी अहांगबा मिटकुप खुदिंगदा ममांगदा लेपले इबोतोनगी मपुंग फाबा सक्तम ममिता गाड़ी मनुंगी हौखिबा दृश्य उरई थरोसंबीना ज्ञान तारकपदगी थेंगनरुबा कयादा कुपना खंथबा हाइनरई महांगना अंगांग ओइरिंगै ममा पानबिना लिबिबा फुंगा वारी लाइरेक्ता यावबा लाइगी वारी अमसुंग ममानबी मचे मनिमसिंगना लिखिबा वारी कया तारुरगा मियोइबगी पुंसी नत्रगा थवाई पानबसिंगबु कुपना येंगबा हौरखि मसागी चाही मतंग चुनद्रबा वखल अमदी वांगांगना थरोसंबीबु लोइनबीसिंगना इबेन थरो हाइना मिंथोन पीकी महाकना थांगदा लेंगै ममानबीसिंग अमदी लैकाइगी मौना खरगा थबक सुमिनबदा थरोना हंकी मियोइबा अमदी थवाई पानबसिंगी मपोकदा नोंदंबगी खेनबा मियंग लैत्रा थरोसंबीगी वाहंग अदु खुंबिनबा कनासु चोंथोरखिदे पाउखुम फंगद्रबदा महाकना पेंदबगा लोइनना मखा तारखि कनानो मतंगदी आइगी वांगसिगी सरुक याबिरौबा आई मसीमदी याम पेंद्रे करीनो इबेंदौना हारिदुबो बिदिने तंबगा कर्मगा मानै हाइब्रो नुपीदुना थरोदा हारखि थवाई पानबसिंगना तौजबा कर्मगी महि मसाना फंगजे हाइदैने नंगसु कर्म फौ हयेंग मुक्ता नुंगाइनबा मदुनी आइना यानिंगद्रिबसि इचे करीगे मुन्ना खंदुना येंगबियु मपुगी थौदा थवाई पानबा मतना हिक्तोकपा ओइथोकते धर्म अमदी कर्म काइजदबा कया मदुगी फल ओनबदा चतखि थरोसंबीना मसागे अनिंगबा वखल फोंदोकलदुना मखा तारै ईश्वरगी अचुंबा वायना अखोय पाबा ngana लैखिदे चतनबी नत्रगा मियोइबगी पुंसीगी चांगचत येंगलुरबदी अखोय पाबा सिफम थोकते करीनो थरो नंगना nganglidubo अखोय लांबा फंगदे थरोसंबीगी पाखोंग मानबा वाइसिंगदु तारुरगा मौना हामना खुमलखि नंग ngauduribra करीनो नुंसादुम थिरकले तोकलसी मसिगुम वारिसी सानरगुमसी असुमना थरोगी ममानबी संगबानबीना वातेमलगा नुमितुगी वारी मखा चथगित्रे ngasisu mahusagi hainajabi थरोसंबीगी वाखल कानदबदा पंखन खंजनबदु थादोकपा लैत्रे महाकना तोमचौ अमदी मागा लोइनबसिंगी मरमदा अरेमदा वाखन खली तोमचौगी लमचता पेंदबदगी निंगदोन पोमजै महाकी पेंदबदु फोंदोकलबदी लायरदुना मसक फावबा उल्लुबा ngamde थरोसंबी पंथुंग लैतबा कैराक अमदा कारगा बाप की सरगा यौगनी खल्लिबी इबेथोयगी मरमदसु वाजरमी थरोसंबी इबेथोयना चाउथोकचरिबा सागचरिबा वाखलगी दलान नोंमा निखाइदुना मांगखिबदा इबेथोय हिंगौगद्रा चिंगनजै अमुकना इबोतोनगी मरमदा असुमना लिगलाइगी अमदी ममा अपानबिगी थांगा इम्फाल लोकताक वाहेंग लेकाय इन चिंगबा लोंग खोनबा हुरुलांग लोनबा लांग कायबा लुथुंबा अमुकना तोमचौगी निशा पार्टी युंगांग खोनचोप लाउनबा सेलगी हिंचाप अरोनबा ललोनबा मंत्री ऑफिसर सेल पिदुना फाबा तोमचौगी लांग चाउखतपगी इमचेल इम्फाल सारगी सक्तम नहारोलगी इहौ वाखलगी लाइमन मियामगी सभा जत्रा स्ट्राइक बनचरा हेनबगी अंदलोन वाकत अंगंबा फमनाइबना चिंगबा थरोसंबीगी कोकता नोंथांगुम मथंग मथंग गांथोकलमलगा खंगौदना ममैदा थरोसंबीना लिगलाइगेदमक खंथरई तोमचौना पीबीगनी हाइदुना मायोंग याखरबा सेलगी मतंगदा चेकमोक लाउदना लैखिबदुगी ओहलकपा लिगलाइगी अवाबा खल्लुबदा पोथाफम खंगदे थरोसंबी लिगलाइगी मही तंबगी दमक
ꯇꯣꯝꯆꯧꯗꯒꯤ ꯃꯇꯦꯡ ꯂꯧꯅꯕ ꯊꯔꯣ ꯁꯪꯕꯤꯅ ꯇꯣꯝꯆꯧꯒꯤꯗ ꯊꯕꯛ ꯏꯟꯈꯥꯡ ꯅꯣꯝꯅꯕ ꯂꯩꯔꯛꯈꯤꯕꯒꯤ ꯑꯥꯊ꯭ꯔ ꯇꯣꯝꯆꯧꯅ ꯄꯤꯐꯝ ꯊꯣꯛꯄ ꯂꯤꯛꯂꯥꯏꯒꯤ ꯃꯇꯦꯡ ꯄꯤꯗ꯭ꯔꯕꯗꯤ ꯄꯨꯝꯅꯃꯛ ꯑꯔꯦꯝꯕꯅꯤ ꯈꯜꯂꯛꯏ꯫ ꯂꯩꯇꯥꯗꯕ ꯋꯥꯈꯜꯒꯤ ꯂꯩꯅꯥꯗꯒꯤ ꯑꯣꯝꯆꯥꯛꯅꯔꯛꯂꯤꯕ ꯊꯃꯣꯏꯒꯤ ꯂꯥꯏꯃꯟꯅ ꯊꯔꯣ ꯁꯪꯕꯤ ꯃꯃꯥ ꯑꯄꯥꯟꯕꯤꯒ ꯈꯨꯗꯛꯇ ꯎꯅꯅꯤꯡꯈꯤ꯫ ꯃꯍꯥꯛ ꯈꯟꯕ ꯃꯈꯩ ꯈꯜꯂꯨꯔꯒ ꯊꯥꯡꯒꯗ ꯍꯥꯟꯅꯒꯨꯝ ꯃꯃꯥꯒ ꯂꯣꯏꯅꯅ ꯊꯕꯛ ꯁꯨꯔꯒ ꯃꯧꯄꯥꯒꯤ ꯃꯇꯦꯡ ꯄꯥꯡꯕꯅ ꯍꯦꯟꯅ ꯐꯔꯒꯅꯤ ꯅꯤꯡꯂꯛꯏ꯫ ꯋꯥꯈꯜ ꯀꯌꯥ ꯈꯟꯖꯔꯕꯁꯨ ꯄꯦꯟꯗꯕ ꯀꯌꯥ ꯂꯩꯖꯔꯕꯁꯨ ꯕꯤꯈꯥ ꯄꯣꯟꯅ ꯍꯤꯡꯂꯨꯕꯅ ꯊꯔꯣ ꯁꯪꯕꯤ ꯍꯧꯖꯤꯛꯀꯤ ꯃꯥꯡꯗ ꯇꯥꯕ ꯏꯃꯨꯡ ꯃꯅꯨꯡꯒꯤ ꯊꯕꯛ ꯑꯗꯨꯃꯛ ꯄꯥꯡꯊꯣꯛꯏ꯫ ꯉꯁꯤꯁꯨ ꯏꯕꯦꯊꯣꯏ ꯈꯣꯏꯒꯤ ꯇꯨꯇꯤ ꯏꯁꯤꯡ ꯇꯥꯗ꯭ꯔꯦ ꯍꯥꯏꯗꯨꯅ ꯏꯕꯦꯊꯣꯏꯅ ꯅꯛꯅꯕ ꯂꯩꯀꯥꯏꯒꯤ ꯇꯨꯇꯤ ꯅꯠꯇ꯭ꯔꯒ ꯏꯁꯤꯡ ꯐꯪꯕ ꯄꯨꯈ꯭ꯔꯤꯗꯒꯤ ꯏꯁꯤꯡ ꯍꯣꯜꯂꯨꯅꯕ ꯊꯔꯣ ꯁꯪꯕꯤꯗ ꯊꯧꯗꯥꯔꯛꯏ꯫ ꯊꯔꯣ ꯁꯪꯕꯤ ꯁꯅꯥꯕꯨꯟ ꯄꯥꯏꯗꯨꯅ ꯏꯁꯤꯡ ꯁꯣꯛꯄ ꯊꯣꯔꯛꯏ꯫ ꯏꯁꯤꯡ ꯁꯣꯛꯐꯝꯗ ꯂꯩꯀꯥꯏꯒꯤ ꯃꯧ ꯂꯩꯁꯥꯕꯤ ꯊꯟꯅ ꯂꯩꯔꯝꯃꯤ꯫ ꯊꯔꯣ ꯁꯪꯕꯤ ꯎꯕꯗ ꯈꯪꯅꯕ ꯈꯔꯅ ꯊꯔꯣꯗ ꯍꯥꯏꯔꯛꯏ, "ꯊꯔꯣ ꯁꯪꯕꯤ, ꯀꯨꯝꯁꯤꯗꯤ ꯃꯣꯏꯔꯥꯡ ꯍꯔꯥꯎꯕ ꯌꯦꯡꯃꯤꯟꯅꯔꯨꯁꯤ꯫ ꯑꯩꯒꯤ ꯃꯇꯥꯁꯤꯗꯕꯨ ꯑꯣꯏꯊꯣꯛꯀꯗ꯭ꯔꯅꯦ? ꯊꯥꯖꯗꯦ꯫ ꯀꯩꯗꯧꯕꯒꯤ ꯑꯣꯏꯊꯣꯛꯏꯗꯣꯏꯅꯣ? ꯉꯟꯇꯥꯅ ꯊꯕꯛ ꯏꯟꯈꯥꯡ ꯂꯣꯏꯊꯣꯛꯂꯝꯃꯒ ꯃꯥꯔꯨꯇꯤ ꯀꯥꯔ ꯑꯃꯗ ꯁꯠ ꯍꯥꯏꯊꯔꯒ ꯂꯥꯏ ꯈꯨꯔꯝꯂꯒ ꯍꯜꯂꯛꯑ ꯂꯣꯏꯔꯗꯨꯕꯨ." ꯃꯃꯥꯟꯅꯕꯤꯗꯨꯅ ꯃꯈꯥ ꯑꯃꯨꯛ ꯇꯥꯔꯛꯏ, "ꯆꯦꯛꯁꯤꯜꯂꯤꯕ ꯍꯥꯏꯕꯗꯨꯔꯣ? ꯑꯗꯨꯝꯅ ꯂꯤꯡꯈꯠꯆꯔꯛꯀꯅꯨꯀꯣ ꯊꯔꯣ, ꯑꯩ ꯌꯥꯔꯣꯏꯗꯧꯅꯤ." "ꯑꯗꯨꯏ ꯅꯠꯇꯦꯍꯦ ꯕꯤꯅꯥ ꯁꯈꯤ, ꯑꯩꯈꯣꯏ ꯏꯅꯦ ꯏꯕꯦꯝꯃꯅ ꯌꯥꯔꯛꯀꯅꯤ ꯊꯥꯖꯗꯦ, ꯑꯗꯨꯒꯤ ꯍꯥꯏꯕꯅꯤ." ꯊꯔꯣ ꯁꯪꯕꯤꯅ ꯃꯈꯥ ꯇꯥꯔꯛꯈꯤ, "ꯑꯩꯅ ꯍꯦꯟꯅ ꯆꯠꯅꯤꯡꯂꯤꯕꯅꯤ ꯍꯤꯡꯆꯥꯕꯤ, ꯃꯣꯏꯔꯥꯡꯗꯣ ꯏꯌꯨꯝꯅꯦ ꯈꯪꯂꯕ꯭ꯔꯥ? ꯑꯗꯨꯕꯣꯕ ꯅꯈꯣꯏ ꯏꯅꯦ ꯏꯕꯦꯝꯃꯗꯣ ꯑꯩꯈꯣꯏ ꯌꯥꯅꯕ ꯉꯥꯡꯅꯒꯦ, ꯅꯪꯗ ꯕꯦꯔꯥ ꯇꯧꯔꯛꯀꯅꯨ." ꯕꯤꯅꯥ ꯁꯈꯤꯅ ꯃꯈꯥ ꯇꯥꯔꯛꯏ, "ꯑꯩꯅ ꯈꯪꯂꯛꯉꯩꯗꯒꯤ ꯂꯣꯛꯇꯥꯛ ꯍꯥꯏꯗꯣ ꯑꯃꯨꯛꯇ ꯎꯗ꯭ꯔꯤ꯫ ꯃꯤꯅ ꯐꯖꯩ ꯍꯥꯏꯅꯩ, ꯀꯌꯥꯃꯨꯛ ꯐꯖꯩ ꯊꯔꯣ?" "ꯈꯪꯗꯦꯗ, ꯅꯔꯝꯅꯤ ꯍꯥꯏꯗꯅ ꯆꯥꯎꯊꯣꯛꯂꯤꯔꯣ? ꯍꯥꯏꯅꯤꯡꯗ꯭ꯔꯕꯁꯨ ꯐꯩꯗ, ꯎꯔꯒ ꯈꯪꯒꯗꯕ ꯂꯩ꯫ ꯑꯩꯈꯣꯏꯗꯤ ꯄꯣꯛꯄꯗꯒꯤ ꯎꯗꯨꯅꯇ ꯂꯩꯔꯕꯅꯤꯅ ꯐꯖꯐꯝꯁꯨ ꯈꯪꯗꯦꯗ, ꯅꯨꯡꯉꯥꯏꯐꯝꯁꯨ ꯈꯪꯗ꯭ꯔꯤ ꯏꯕꯦꯝꯃ." "ꯍꯔꯥꯎꯕ ꯌꯦꯡꯕꯗꯤ ꯃꯨꯛꯅꯥ ꯀꯥꯡꯖꯩ, ꯑꯗꯨ ꯅꯠꯇ꯭ꯔꯒ ꯂꯝ ꯊꯣꯛꯄ ꯅꯨꯃꯤꯠꯇ ꯌꯦꯡꯕꯅ ꯍꯦꯜꯂꯤ ꯍꯥꯏꯅꯗꯥꯏꯅꯦ ꯊꯔꯣ?" ꯔꯥꯙꯥꯅ ꯃꯈꯣꯏꯅꯤꯒꯤ ꯋꯥꯍꯩ ꯃꯔꯛ ꯊꯠꯂꯗꯨꯅ ꯍꯥꯏꯔꯛꯏ꯫ "ꯑꯇꯩꯗꯤ ꯂꯥꯏꯔꯤ ꯊꯔꯣꯁꯪ, ꯅꯈꯣꯏꯒꯤ ꯊꯥꯡꯒ ꯃꯣꯏꯔꯥꯡꯗꯗꯤ ꯏꯁꯤꯡꯒꯤ ꯑꯋꯥꯕ ꯂꯩꯔꯝꯂꯣꯏꯀꯣ, ꯂꯣꯛꯇꯥꯛ ꯄꯥꯠ ꯂꯩꯖꯕꯅꯤꯅ." "ꯀꯗꯥꯏꯗꯩꯅꯣꯗ ꯔꯥꯙꯥ, ꯑꯐꯕ ꯏꯁꯤꯡꯒꯤꯗꯤ ꯑꯩꯈꯣꯏ ꯑꯥꯗꯁꯨ ꯑꯗꯨꯝ ꯋꯥꯅꯩ꯫ ꯏꯕꯦꯝꯃ, ꯑꯩꯈꯣই ꯁ꯭ꯋꯥꯏꯗꯗꯤ ꯏꯀꯪ ꯊꯥ ꯂꯥꯛꯄꯒ ꯀꯪꯂꯥ ꯄꯥꯠꯀꯤ ꯊꯥꯡꯒ ꯄꯥꯠꯇꯒꯤ ꯏꯁꯤꯡ ꯁꯣꯛꯄꯗ ꯇꯞ ꯇꯥꯟꯅꯔꯤꯕꯅꯤ." ꯔꯥꯙꯥꯅ ꯃꯈꯥ ꯇꯥꯔꯛꯏ, "ꯅꯪꯁꯨ ꯑꯩꯈꯣꯏ ꯁ꯭ꯋꯥꯏꯗ ꯂꯩꯔꯕꯅꯤꯅ ꯃꯗꯨ ꯌꯥꯎꯔꯒꯗꯕꯅꯤꯀꯣ." "ꯀꯔꯤꯁꯨ ꯀꯥꯏꯗꯦ, ꯏꯁꯤꯡ ꯌꯥꯎꯗ꯭ꯔꯗꯤ ꯍꯤꯡꯕ ꯌꯥꯗꯕꯅꯤꯅ ꯋꯥꯔꯁꯨ ꯋꯥꯅ ꯍꯣꯟꯗ ꯇꯥꯔꯦꯗꯅ ꯀꯝꯗꯧꯅꯤ? ꯑꯗꯨꯒꯤ ꯈꯜꯂꯨꯔꯗꯤ ꯑꯩꯈꯣꯏꯒꯤ ꯁꯔꯀꯥꯔꯁꯤ ꯂꯩ ꯍꯥꯏꯕꯒꯤ ꯀꯥꯟꯅꯔꯤꯕ꯭ꯔꯥ ꯔꯥꯙꯥ?" ꯕꯤꯅꯥ ꯁꯈꯤꯅ ꯃꯈꯥ ꯇꯥꯔꯛꯏ, "ꯁꯔꯀꯥꯔ ꯁꯤꯜꯂꯦ ꯀꯥꯟꯅꯗꯦ, ꯑꯣꯐꯤꯁꯥꯔ ꯍꯣꯡꯂꯦ ꯐꯒꯠꯇꯦ꯫ ꯑꯩꯈꯣꯏꯒꯤ ꯃꯅꯤꯄꯨꯔꯁꯤꯕꯨ ꯌꯦꯡꯂꯨꯕ ꯃꯥꯏꯀꯩꯗ ꯁꯤꯡꯊꯥꯕ ꯌꯥꯕ ꯑꯁꯤꯃꯇꯪꯗꯤ ꯐꯩ ꯍꯥꯏꯕ, ꯂꯧꯈꯠꯄ ꯌꯥꯕ ꯂꯩꯁꯤꯜꯂꯛꯇ꯭ꯔꯦꯗ." "ꯅꯪꯅ ꯉꯥꯡꯂꯤꯗꯨ ꯊꯔꯣꯁꯪ ꯈꯣꯏꯒꯤ ꯃꯥꯃꯣ ꯇꯣꯝꯆꯧ ꯇꯥꯔꯗꯤ ꯁꯥꯎꯅꯤ." "ꯀꯔꯤꯒꯤ?" ꯊꯔꯣ ꯁꯪꯕꯤꯅ ꯃꯥꯒꯤ ꯃꯥꯃꯣ ꯄꯟꯅꯔꯛꯄꯗ ꯈꯪꯅꯤꯡꯅ ꯍꯪꯉꯛꯈꯤ, "ꯃꯥꯃꯣꯒ ꯂꯩꯕꯥꯛꯀꯤ ꯑꯁꯣꯏꯕꯒ ꯃꯔꯤ ꯂꯩꯅꯕ꯭ꯔꯥꯅꯦ ꯔꯥꯙꯥ?" "ꯂꯩꯅꯩ, ꯌꯥꯝ ꯂꯩꯅꯩ꯫ ꯅꯈꯣꯏꯒꯤ ꯃꯥꯃꯣꯍꯣꯏꯒꯨꯝꯕ ꯃꯌꯥꯝꯁꯤꯅꯅꯤ ꯃꯅꯤꯄꯨꯔꯒꯤ ꯆꯥꯎꯈꯠꯅꯕ ꯀꯥꯏꯊꯣꯛꯄ ꯁꯦꯟꯐꯝ ꯄꯨꯝꯅꯃꯛ ꯃꯤꯌꯥꯝꯒꯤ ꯐꯅꯕꯗꯤ ꯇꯧꯗꯕ, ꯃꯁꯥꯒꯤ ꯅꯨꯡꯉꯥꯏꯅꯕ ꯍꯩꯅꯊꯣꯛꯂꯤꯕꯁꯦ." "ꯀꯃꯥꯏꯅ?" ꯔꯥꯙꯥ ꯑꯃꯗꯤ ꯕꯤꯅꯥ ꯁꯈꯤꯒꯨꯝꯕꯤ ꯂꯥꯏꯔꯤꯛ ꯂꯥꯏꯁꯨ ꯍꯩꯔꯕꯤ ꯃꯇꯝꯒꯤ ꯅꯤꯉꯣꯟꯗ ꯈꯨꯡꯒꯪꯒꯤ ꯊꯔꯣ ꯁꯪꯕꯤꯅ ꯉꯛꯅ ꯍꯪꯖꯈꯤ, "ꯑꯩ ꯚꯥꯞ ꯇꯥꯕ ꯉꯝꯗꯦ ꯔꯥꯙꯥ." "ꯃꯁꯤꯗ ꯅꯩꯅꯔꯕꯗꯤ ꯂꯣꯏꯕ ꯅꯥꯏꯔꯣꯏ ꯊꯔꯣꯁꯪ, ꯑꯁꯤꯃꯇꯪ ꯍꯥꯏꯒꯦ, ꯅꯈꯣꯏꯒꯤ ꯃꯥꯃꯣ ꯇꯣꯝꯆꯧꯅ ꯁꯔꯀꯥꯔꯒꯤ ꯊꯤꯀꯥ ꯇꯧꯕꯗ ꯃꯟꯇ꯭ꯔꯤꯗꯒꯤꯅ ꯑꯣꯐꯤꯁꯥꯔ ꯆꯝꯄ꯭ꯔꯥꯁꯤ ꯐꯥꯎꯕꯒꯤ ꯁꯦꯜ ꯑꯆꯥꯔꯝ ꯀꯥꯏꯊꯣꯛꯈ꯭ꯔꯒ ꯃꯁꯥꯒꯤ ꯁꯦꯟꯗꯣꯡ ꯑꯃꯨꯛꯁꯨ ꯂꯧꯍꯧꯅꯕ ꯍꯣꯠꯅꯕꯗ ꯃꯤꯌꯥꯝꯒꯤ ꯂꯝꯕꯤ ꯑꯣꯏꯗ꯭ꯔꯦ꯫ ꯃꯅꯤꯄꯨꯔꯒꯤ ꯈꯣꯡꯕꯥꯟꯒꯨꯝꯕ ꯇꯨꯔꯦꯟꯗ ꯁꯥꯕ ꯊꯣꯡ ꯑꯣꯏꯗꯦ꯫ ꯑꯣꯐꯤꯁꯀꯤ ꯂꯩꯐꯝ ꯊꯣꯛꯄ ꯄꯣꯠ ꯆꯩ ꯁꯄ꯭ꯂꯥꯏ ꯕꯤꯜꯗ ꯀꯥꯏꯈ꯭ꯔꯕꯁꯨ ꯄꯣꯠꯇꯤ ꯌꯥꯎꯗꯦ꯫ ꯀꯥꯟꯅꯗꯦꯗ ꯊꯔꯣ, ꯌꯥꯝꯅ ꯂꯩꯈ꯭ꯔ ꯄꯣꯠꯅꯤ꯫ ꯑꯩꯈꯣꯏ ꯂꯩꯕꯥꯛꯀꯤ ꯑꯃꯣꯠꯄꯒꯤ ꯋꯥꯗꯤ ꯇꯝꯕꯗ ꯂꯣꯏꯔꯔꯣꯏ, ꯇꯣꯛꯂꯁꯤ." ꯔꯥꯙꯥ ꯔꯥꯅꯤꯒꯤ ꯃꯍꯥꯚꯥꯔꯠꯀꯨꯝꯕ ꯋꯥꯔꯤ ꯃꯌꯥꯝꯗꯨ ꯊꯔꯣ ꯁꯪꯕꯤꯒꯤ ꯀꯣꯛꯇ ꯇꯨꯡꯍꯧꯕ ꯉꯝꯗꯦ꯫ ꯎꯇꯣꯡ ꯑꯍꯣꯕꯗ ꯏꯁꯤꯡ ꯍꯥꯞꯄꯒꯨꯝ ꯐꯥꯎꯗꯣꯛꯂꯒ ꯆꯠꯈꯤ꯫ ꯃꯔꯛ ꯑꯁꯤꯗ ꯕꯤꯅꯥ ꯁꯈꯤꯅ ꯍꯥꯏꯔꯦ, "ꯅꯪꯅ ꯈꯪꯗꯨꯅ ꯇꯧꯕꯅꯤ ꯊꯔꯣꯁꯪ, ꯑꯩꯈꯣꯏꯅ ꯀꯣꯂꯦꯖꯀꯤ ꯑꯦꯛꯁꯇꯔꯅꯦꯜ ꯑꯦꯛꯁꯀꯔꯁꯟ ꯆꯠꯄꯗ ꯃꯤꯔꯩꯕꯥꯛꯀꯤ ꯁꯦꯝꯒꯠ ꯁꯥꯒꯠ ꯍꯧꯕꯗꯣ ꯎꯔꯛꯄꯗꯨꯒ ꯆꯥꯡꯗꯝꯅꯔꯨꯕꯗꯤ ꯑꯩꯈꯣꯏ ꯃꯅꯤꯄꯨꯔ ꯑꯇꯩ ꯁ꯭ꯇꯦꯠꯀꯤ ꯗꯤꯁꯇ꯭ꯔꯤꯛ ꯐꯥꯎꯕ ꯐꯪꯗꯦ ꯍꯥꯏꯅꯤꯡꯉꯤ." "ꯅꯪꯁꯨ ꯍꯥꯏꯃꯜꯂꯦ ꯕꯤꯅꯥ, ꯑꯩꯈꯣꯏ ꯃꯅꯤꯄꯨꯔꯃꯨꯛ ꯐꯖꯕ ꯃꯍꯧꯁꯥ ꯂꯥꯏꯔꯦꯝꯕꯤꯒꯤ ꯃꯐꯝ
ꯑꯩꯈꯣꯏ ꯊꯦꯡꯅꯗꯦ꯫ ꯔꯥꯙꯥ ꯔꯥꯅꯤꯅ ꯃꯈꯥ ꯇꯥꯔꯦ꯫ ꯃꯍꯦꯁꯨꯔꯒꯤ ꯕ꯭ꯔꯤꯟꯗꯥꯕꯟ ꯒꯥꯔꯗꯦꯟ, ꯀꯥꯁꯃꯤꯔ, ꯅꯩꯅꯤꯇꯥꯜ ꯑꯃꯗꯤ ꯗꯥꯔꯖꯤꯂꯤꯡ ꯈꯨꯠꯁꯦꯝꯅ ꯐꯖꯍꯟꯕꯅꯤ꯫ ꯑꯩꯈꯣꯏꯒꯤ ꯂꯣꯛꯇꯥꯛ, ꯋꯥꯏꯊꯧ, ꯕꯤꯁꯦꯝꯄꯨꯔꯒꯤ ꯂꯀꯣꯏꯄꯥꯠ, ꯎꯈ꯭ꯔꯨꯜꯒꯤ ꯁꯤꯔꯣꯏ, ꯀꯥꯡꯈꯨꯏ ꯑꯃꯗꯤ ꯁꯅꯥ ꯂꯣꯛꯆꯥꯎ, ꯀꯧꯕ꯭ꯔꯨꯗ ꯑꯃꯨꯛꯇꯪ ꯁꯦꯝꯒꯠꯄꯤꯔꯕꯗꯤ ꯈꯪꯗꯧꯅꯤ꯫ ꯅꯈꯣꯏꯅ ꯍꯥꯏꯔꯤꯁꯤꯡꯗꯣ ꯑꯩꯉꯣꯟꯗꯗꯤ ꯃꯪꯅꯤ ꯔꯥꯙꯥ꯫ ꯅꯪꯒꯤꯁꯨ ꯃꯇꯝ ꯂꯥꯛꯈꯤꯅꯤ ꯏꯕꯦꯝꯃ, ꯋꯥꯔꯨꯅꯨ꯫ ꯊꯔꯣꯁꯪꯕꯤꯒꯤ ꯄꯥꯎꯈꯨꯝꯗ ꯔꯥꯙꯥꯅ ꯃꯈꯥ ꯈꯨꯝꯂꯛꯈꯤ꯫ ꯃꯤꯑꯣꯏꯕ ꯇꯝꯕ ꯉꯝꯗꯦ꯫ ꯅꯄꯨꯟꯁꯤ ꯆꯨꯞꯄ ꯅꯪꯕꯨ ꯑꯁꯨꯝꯅ ꯂꯦꯜꯒꯤ ꯈꯜꯂꯤꯕꯔꯥ? ꯍꯌꯦꯡ ꯀꯅꯥꯒꯨꯝꯕ ꯂꯥꯏꯕꯛ ꯐꯕ ꯑꯃꯗ ꯀꯣꯛ ꯊꯨꯡꯂꯕꯗꯤ ꯗꯤꯜꯂꯤ, ꯕꯣꯝꯕꯦ, ꯀꯜꯀꯇꯥ ꯃꯤꯀꯨꯞ ꯑꯃꯗ ꯈꯪꯂꯦꯗꯅ꯫ ꯔꯥꯙꯥꯒꯤ ꯐꯥꯒꯤꯗ ꯃꯈꯣꯏ ꯅꯣꯛꯃꯤꯟꯅꯩ, ꯑꯗꯨꯕꯨ ꯊꯔꯣꯁꯪꯕꯤꯗꯤ ꯊꯋꯥꯏ ꯇꯥꯅ ꯅꯣꯛꯈꯤꯗꯦ꯫ ꯃꯔꯝꯗꯤ ꯔꯥꯙꯥꯒꯤ ꯐꯥꯒꯤ ꯑꯣꯏꯊꯣꯛꯄ ꯌꯥꯕ ꯑꯣꯏꯗꯨꯅꯁꯨ ꯊꯔꯣꯁꯪꯕꯤꯒꯨꯝꯕꯤ ꯈꯨꯡꯒꯪꯒꯤ ꯂꯥꯏꯔꯤꯛ ꯂꯥꯏꯁꯨ ꯍꯩꯍꯧꯗ꯭ꯔꯕꯤ ꯅꯤꯡꯉꯣꯜ ꯑꯃꯒꯤꯗꯃꯛꯇꯗꯤ ꯊꯥꯖꯅꯤꯡꯉꯥꯏ ꯅꯠꯇꯦ ꯍꯥꯏꯅ ꯊꯔꯣꯁꯪꯕꯤꯅ ꯂꯧꯏ꯫ ꯃꯈꯣꯏꯒꯤ ꯋꯥꯔꯤ ꯏꯁꯤꯡ ꯉꯥꯏꯕꯗ ꯁꯥꯡꯗꯣꯛꯂꯛꯄꯅꯤ꯫ ꯃꯁꯥ ꯃꯁꯥꯒꯤ ꯁꯅꯥꯕꯨꯜ ꯊꯟꯅ ꯏꯁꯤꯡ ꯐꯪꯂꯕꯗ ꯃꯌꯨꯝꯗ ꯆꯠꯅꯔꯛꯂꯦ꯫ ꯂꯝꯕꯤꯗ ꯕꯤꯅꯥꯁꯛꯀꯤꯅ ꯍꯥꯏꯔꯛꯏ, ꯊꯔꯣ, ꯂꯥꯛꯂꯤꯕ ꯁꯒꯣꯜꯁꯦꯟ ꯅꯨꯃꯤꯠꯇ ꯑꯩꯈꯣꯏ ꯎꯁꯣꯞ ꯂꯩ, ꯅꯪ ꯏꯟꯁꯥꯡ ꯁꯦꯝꯕ ꯌꯥꯎꯗꯧꯅꯤꯀꯣ꯫ ꯊꯔꯣꯁꯪꯕꯤꯅ ꯈꯨꯝꯂꯛꯇ꯭ꯔꯤꯉꯩꯗ ꯕꯤꯅꯥꯁꯛꯀꯤꯅ ꯃꯈꯥ ꯇꯥꯔꯛꯏ, ꯕꯕꯥꯅ ꯅꯪꯕꯨ ꯍꯥꯏꯔꯨꯅꯤ ꯍꯥꯏꯕꯅꯤ, ꯅꯪ ꯂꯥꯛꯇ ꯌꯥꯔꯣꯏ꯫ ꯅꯛꯁꯤꯜꯂꯛꯑꯒ ꯎꯅꯈꯤꯁꯤ ꯕꯤꯅꯥ꯫ ꯊꯔꯣꯁꯪꯕꯤ ꯃꯈꯥ ꯇꯥꯕ ꯋꯥꯍꯩ ꯈꯔ ꯍꯥꯏꯒꯦ ꯇꯧꯔꯝꯂꯒ ꯇꯣꯛꯈ꯭ꯔꯦ꯫ ꯋꯥꯍꯩ ꯑꯗꯨ ꯍꯥꯏꯗꯣꯛꯂꯝꯗꯥꯏꯗ ꯃꯍꯥꯛꯅ ꯈꯜꯂꯛꯏ, ꯏꯃꯨꯡꯁꯤꯗ ꯑꯣꯏꯔꯤꯕ ꯃꯁꯥꯒꯤ ꯐꯤꯕꯝ ꯈꯪꯗꯕꯅ ꯃꯈꯣꯏꯒꯨꯝ ꯃꯅꯤꯡ ꯇꯝꯕꯤ ꯑꯣꯏꯔꯤꯒꯤꯅꯤ ꯅꯤꯡꯗꯨꯅ ꯍꯥꯏꯔꯛꯄꯅꯤ꯫ ꯑꯗꯨꯕꯨ ꯊꯔꯣꯗꯤ ꯏꯕꯦꯊꯣꯏꯒꯤ ꯊꯧꯖꯥꯜ ꯅꯠꯇ꯭ꯔꯕꯗꯤ ꯂꯩꯀꯥꯏꯒꯤ ꯊꯧꯗꯣꯛꯇ ꯃꯅꯤꯡ ꯇꯝꯅ ꯌꯥꯎꯅꯕꯒꯤ ꯍꯛ ꯂꯩꯇꯦ꯫ ꯐꯤꯖꯦꯠꯀꯤꯗꯃꯛꯁꯨ ꯑꯆꯧꯕ ꯋꯥꯐꯝꯅꯤ ꯊꯔꯣꯒꯤꯗꯤ꯫ ꯂꯩꯁꯥꯕꯤ ꯑꯃ ꯑꯣꯏꯅ ꯑꯁꯦꯡ ꯑꯃꯥꯡ ꯂꯥꯏ ꯇꯤꯟꯒꯤ ꯊꯧꯗꯣꯛꯇ ꯁꯦꯠꯅꯕ ꯐꯤ ꯃꯥꯒꯤ ꯂꯩꯖꯗꯦ꯫ ꯁꯦꯠꯄ ꯇꯥꯔꯕꯁꯨ ꯏꯕꯦꯊꯣꯏꯅ ꯄꯤꯔꯒ ꯁꯦꯠꯂꯤꯕꯅꯤ꯫ ꯑꯁꯤꯒꯨꯝꯕ ꯃꯃꯥꯡꯒꯤ ꯊꯧꯗꯣꯛ ꯑꯃꯗ ꯇꯉꯥꯏꯐꯗꯅ ꯏꯕꯦꯊꯣꯏꯒꯤ ꯃꯨꯒꯥ ꯐꯅꯦꯛ ꯏꯟꯅꯐꯤ ꯊꯔꯣꯅ ꯁꯦꯠꯂꯨꯕꯗ ꯆꯨꯍꯜꯂꯛꯑꯦ꯫ ꯐꯤꯖꯦꯠ ꯀꯥꯝꯃꯤ, ꯂꯩꯁꯥꯕꯤ ꯅꯠꯇꯒꯨꯝꯃꯤ ꯍꯥꯏꯗꯨꯅ ꯉꯥꯡ ꯆꯩꯈꯤ꯫ ꯇꯁꯦꯡꯕꯗꯤ ꯏꯕꯦꯊꯣꯏꯅ ꯍꯥꯏꯔꯤꯕꯁꯤꯡꯗꯨ ꯑꯔꯥꯟꯕꯅꯤ꯫ ꯃꯣꯠꯄ ꯆꯨꯕ ꯐꯤꯒꯤ ꯈꯨꯗꯝ ꯈꯨꯗꯤꯡ ꯍꯥꯟꯅ ꯂꯩꯔꯝꯕꯅꯤ꯫ ꯑꯗꯨꯕꯨ ꯊꯔꯣꯁꯪꯕꯤ ꯍꯥꯏꯈꯤꯗꯦ꯫ ꯄꯥꯎꯈꯨꯝꯒꯤ ꯃꯍꯨꯠꯇ ꯊꯔꯣꯁꯪꯕꯤꯅ ꯐꯤꯗꯨ ꯁꯨꯗꯣꯛ ꯆꯥꯝꯊꯣꯛꯂꯒ ꯅꯤꯡꯊꯤꯅ ꯄꯤꯁꯟꯈꯤ꯫ ꯊꯧꯗꯣꯛꯇꯨ ꯅꯤꯡꯁꯤꯡꯂꯛꯄꯗꯒꯤ ꯕꯤꯅꯥꯁꯛꯀꯤꯒꯤ ꯋꯥꯐꯝꯗ ꯊꯔꯣꯁꯪꯕꯤꯅ ꯁꯦꯠꯅ ꯏꯟꯅꯕ ꯐꯤꯖꯣꯜ ꯂꯩꯇꯦ, ꯌꯥꯎꯅꯤꯡꯂꯕꯁꯨ ꯌꯥꯎꯕ ꯈꯨꯗꯣꯡ ꯆꯥꯗꯦ ꯍꯥꯏꯕꯒꯤ ꯋꯥꯍꯩ ꯐꯣꯡꯗꯣꯛꯀꯦ ꯅꯤꯡꯂꯨꯔꯒ ꯀꯣꯟꯅ ꯎꯅꯁꯤ ꯍꯥꯏꯗꯨꯅ ꯊꯩꯗꯣꯛꯈꯤ꯫ ꯊꯔꯣꯁꯪꯅ ꯀꯔꯤꯒꯨꯝꯕ ꯈꯔ ꯍꯥꯏꯒꯦ ꯇꯧꯔꯝꯂꯒ ꯇꯣꯛꯈꯤꯕꯗꯨ ꯕꯤꯅꯥꯁꯛꯀꯤꯗ ꯅꯨꯡꯉꯥꯏꯍꯧꯗ꯭ꯔ ꯃꯥꯜꯂꯦ꯫ ꯍꯪꯂꯛꯏ, ꯀꯩꯗꯧꯔꯦ ꯊꯔꯣ, ꯅꯪꯅ ꯃꯈꯥ ꯇꯥꯗꯅ ꯇꯣꯛꯈ꯭ꯔꯤꯗꯤ? ꯀꯩꯁꯨ ꯅꯠꯇꯦꯗ, ꯑꯩꯈꯣꯏꯁꯨ ꯄꯥꯟꯊꯣꯏꯕꯤ ꯃꯅꯥ ꯍꯨꯠꯀꯗꯕ ꯀꯥꯂꯦꯟꯒꯤ ꯍꯨꯝꯅꯤ ꯄꯥꯟꯕꯗꯅꯤ, ꯅꯈꯣꯏ ꯂꯣꯏꯅꯃꯛ ꯌꯥꯎꯗ ꯌꯥꯗꯦ ꯍꯥꯏꯒꯦ ꯇꯧꯕ꯫ ꯍꯣꯏꯅꯦ, ꯑꯗꯨꯁꯨ ꯌꯥꯎꯅꯤ, ꯑꯩꯈꯣꯏꯒꯤꯁꯨ ꯌꯥꯎꯗ ꯌꯥꯗꯦ ꯍꯥꯏꯔꯤꯁꯤꯅꯤ꯫ ꯕꯤꯅꯥꯁꯛꯀꯤꯅ ꯔꯥꯙꯥ ꯔꯥꯅꯤꯗ ꯑꯣꯟꯁꯤꯟꯗꯨꯅ ꯃꯈꯥ ꯇꯥꯔꯛꯏ, ꯔꯥꯙꯥ, ꯑꯩꯗꯤ ꯍꯩꯖꯗꯦꯗ ꯅꯈꯣꯏ ꯂꯩꯁꯥꯕꯤꯒꯤ ꯏꯟꯁꯥꯡ ꯁꯦꯝꯕꯒꯥꯗꯣ꯫ ꯔꯥꯙꯥꯅ ꯃꯈꯥ ꯇꯥꯔꯛꯈꯤ, ꯊꯥꯏꯅꯒꯤ ꯆꯠꯅꯕꯤꯗꯨ ꯇꯣꯛꯄꯅ ꯐꯔꯕꯅꯤ ꯕꯤꯅꯥ꯫ ꯍꯧꯖꯤꯛ ꯃꯇꯝꯁꯤꯗ ꯏꯟꯁꯥꯡ ꯁꯦꯝꯕꯒꯤꯗꯃꯛ ꯅꯨꯄꯤ 4-5 ꯃꯇꯝ ꯃꯥꯡꯍꯟꯗꯣꯏ ꯁꯔꯨꯛ ꯗꯨꯍꯣꯅ ꯇꯧꯐꯝ ꯊꯣꯛꯄ ꯇꯧꯍꯟꯒꯗꯕꯅꯤ꯫ ꯅꯪꯅ ꯈꯪꯗ꯭ꯔꯦ ꯔꯥꯙꯥ, ꯊꯕꯛꯇꯨꯗ ꯌꯥꯝꯅ ꯐꯖꯕ ꯂꯦꯁꯟ ꯑꯃ ꯌꯥꯎꯔꯤꯕꯗꯨ ꯅꯍꯥꯛ ꯈꯪꯂꯕ꯭ꯔꯥ? ꯀꯔꯤ ꯂꯦꯁꯟ? ꯏꯟꯁꯥꯡ ꯀꯔꯝꯅ ꯁꯦꯝꯒꯅꯤ, ꯀꯔꯝꯕ ꯏꯟꯁꯥꯡꯗ ꯀꯔꯤ ꯃꯆꯜ ꯆꯪꯕꯒꯦ ꯍꯥꯏꯕꯗꯨ ꯑꯈꯪꯕ ꯕꯥꯃꯣꯟ ꯄꯨꯖꯥꯔꯤꯁꯤꯡꯒ ꯇꯤꯟꯅꯔꯒ ꯌꯨꯝꯒꯤ ꯅꯨꯄꯤ ꯑꯣꯏꯒꯗꯧꯔꯤꯕ ꯂꯩꯁꯥꯕꯤꯁꯤꯡꯗ ꯄꯥꯔꯥ ꯇꯝꯅꯕꯒꯤ ꯇꯥꯟꯖꯥ ꯑꯃ ꯄꯤ ꯍꯥꯏꯕꯁꯤ ꯅꯍꯥꯛ ꯈꯟꯊꯗꯦ ꯅꯠꯇ꯭ꯔꯥ? ꯃꯗꯨꯒꯤ ꯀꯔꯤ ꯗꯔꯀꯥꯔꯅꯣ? ꯁ꯭ꯀꯨꯜ ꯀꯣꯂꯦꯖꯇ ꯍꯣꯝ ꯁꯥꯏꯟꯁꯀꯤ ꯄꯥꯔꯥ ꯍꯥꯡꯂꯤꯕꯗꯨꯗꯤ ꯅꯪꯒꯤꯗꯨ ꯊꯥꯏꯅ ꯆꯥꯎꯈꯠꯇ꯭ꯔꯤꯉꯩꯒꯤ ꯋꯥꯅꯤ꯫ ꯅꯈꯣꯏꯒꯤ ꯆꯥꯎꯈꯠꯂꯦ ꯍꯥꯏꯕ ꯂꯩꯕꯥꯛꯁꯤꯡꯗ ꯃꯩꯇꯩꯒꯤ ꯆꯥꯛ ꯏꯟꯁꯥꯡꯃꯨꯛ ꯍꯥꯎꯕ ꯐꯖꯕ ꯂꯩꯇꯦ ꯍꯥꯏꯅꯩꯗ ꯔꯥꯙꯥ꯫ ꯊꯔꯣꯁꯪꯕꯤꯁꯨ ꯃꯁꯥꯒꯤ ꯃꯣꯠ ꯐꯣꯡꯗꯣꯛꯂꯩ, ꯑꯩꯈꯣꯏ ꯂꯥꯏꯔꯤꯛ ꯍꯩꯇꯕꯤ ꯃꯄꯥꯟ ꯊꯣꯛꯇꯕꯤꯅ ꯈꯪꯗ꯭ꯔꯕꯁꯨ ꯅꯈꯣꯏꯗꯤ ꯈꯪꯂꯤꯅꯤꯗ꯫ ꯈꯪꯉꯤ, ꯂꯩꯐꯝꯒꯤ ꯃꯇꯨꯡ ꯏꯟꯅ ꯆꯤꯟꯖꯥꯛꯁꯨ ꯈꯦꯠꯅꯩ, ꯃꯥꯒꯤ ꯍꯩꯅꯕꯗꯨ ꯑꯍꯥꯎꯕꯅꯤ ꯊꯔꯣ꯫ ꯕꯤꯅꯥꯁꯛꯀꯤꯅ ꯃꯈꯥ ꯇꯥꯔꯛꯏ, ꯔꯥꯙꯥꯅ ꯊꯕꯛ ꯂꯩꯊꯣꯛꯀꯗꯧꯒꯤ ꯉꯥꯡꯂꯤꯕꯁꯦ ꯅꯨꯡꯁꯤꯇꯗꯨꯅ ꯃꯔꯩ ꯌꯦꯠꯅꯔꯤꯕꯅꯤ꯫ ꯃꯈꯣꯏꯒꯤ ꯋꯥꯔꯤ ꯃꯇꯥꯡ ꯆꯥꯅ ꯊꯣꯡꯒꯥꯜ ꯃꯄꯥ ꯌꯧꯅꯔꯗꯨꯅ ꯃꯊꯪ ꯆꯪꯅꯈꯤ꯫ ꯄꯥꯟꯊꯣꯏꯕꯤꯒꯤ ꯅꯥ ꯍꯨꯠꯀꯗꯕ ꯅꯨꯃꯤꯠ ꯍꯌꯦꯡꯅꯤ꯫ ꯇꯣꯝꯆꯧꯒꯤ ꯏꯃꯨꯡ ꯊꯕꯛ ꯊꯧꯔꯥꯡꯒꯤ ꯃꯤꯅ ꯏꯔꯥꯡ ꯂꯥꯡꯏ꯫ ꯃꯆꯤꯗ ꯋꯥ ꯇꯥꯅꯕ, ꯑꯋꯥꯠ ꯑꯄꯥ ꯍꯪꯅꯕ ꯇꯣꯝꯆꯧ ꯑꯃꯗꯤ ꯏꯕꯦꯊꯣꯏꯅ ꯕꯥꯔꯇꯣꯟ ꯆꯤꯠꯊꯕ ꯍꯪꯅꯕ ꯑꯃꯁꯨꯡ ꯏꯁꯩ ꯑꯃꯗꯤ ꯑꯆꯥ ꯑꯊꯛꯀꯤ ꯃꯇꯥꯡꯗꯁꯨ ꯃꯈꯣꯏ ꯑꯅꯤ ꯑꯄꯥꯝꯕ ꯍꯥꯞꯀꯠꯅꯕ ꯇꯛꯁꯤꯟꯅꯩ꯫ ꯇꯣꯝꯆꯧ ꯑꯃꯗꯤ ꯏꯕꯦꯊꯣꯏꯒꯤ ꯃꯇꯧ ꯌꯦꯡꯕꯗ ꯅꯨꯡꯉꯥꯏꯅꯩ꯫ ꯆꯪꯂꯛꯂꯤꯕ ꯃꯤ ꯑꯌꯥꯝꯕ
तासेंगनमक थारो संबिदी पांथोइबिगी ना हुटपसी कुमहै अमगुम पांथोकलगद्र लमदमसिदा ओलकलिबा धर्मगी थौरमदा अचाउरम तानबगी सक्तम हंदकिसिना ख्वाइदगी हेलगद्र चिंगनै नाहुटपा थौरमसिगी मांगोइनना निनी हुमनी वाटलिङैदगी तिल्लिबा हंगलबा अमदि थबक नोलंबा मिसिंगी चुरुप चा कॉफी अमसुंग सेबादा थारो संबिगा बहादुरगदी तपतारे वाबदा थौदोक नुमिसिदना करी अमु हाकलकदबा खंग्रे लाइरबगी इमुंगदा थोपा थौदोकेदी मी लेते याइफबा इना खुनबगीदी मीना चिकना चाइना ngamde थारो संबिना थौदोक खरदा खेतनाबसी थेंगनरे ngasisu ningthau laibak imdinnariba tomchaugi thabak thokpada karigi mi watkani hena hena yamba masana tabani ngasi ayuktagi hore potpang piraba sel pot amadi panthoibigi fizol achapona chingba khudon pot masing yamle ngasi na si original di hayengdi loisinba ngamloidori khalli tharo sangbi miyamgi charangnaba marakta tharo sangmina hojang pawba thoklaga lambida mi hege yengi mahakna yenglibadu kanasu nate mama apanbi lakpra yenglibani haiba panthoibi khangi maramdi tharo sangbina ahumlak suba thokpada panthoibi bu pamlaga thoi matamduda panthoibi na hanglaki cheche nangna yenglibadu kanabuno nene lakpra yengliba baby nene haidi kanano aikhoi ima apanbi haido nangi nga hek hek purakpado o khanglabra panthoibi khange nene do nangi sana yanba yauni hairaga hauji pawga laktre narabra kaidorabno khangdre tharo sangbi mathai nungaitana ngangang panthoibi pamlaga hanjilai numit asum thengchilai thabak nomlamba mi punama hankhre langlamba chiktharakle numidang wairam oiraklo phawbada apanbi yoroktre mama laktrabada tharo sangbi wakal marang haurai soitana lakom thokpa mama apanbini numit nini humni walingaidagi laknaba paw haina khibani ngasi lakpra marakte hayeng lakadra lakte na hutkedaba hayeng yora bhawa laktrabada mama apanbi na bayekpa thoklamgodra jingnarakle tharo sangbi yasangba matam osilakpaga loinana adibas ki mi langnaba hore arangpham laikai gi ahallaman phana yamle semina mandapta tilliba tharo sangbi mama laktabadagi nungangjarabasu thabak thokpagi sindok sinjinda pothaba leite marak asida ibethoina magi kada kaure haiduna tharo sangbi changlai mahakna changkhibada ibethoi mafi marol hongduna kenaba thorang tormi nadana in ngaksamda necklace na hutpa nangnaba sarubudu sijellaga hakchang chanba mingchenda phajaba yenglami tharo changlapa ubada ibethoina hairai tharo ai samse mukta pullo nangbu kari tawrige pot lanthok lansin tawrubani inebema arangpham la edaine moina thokpa tawjani ibethoina makha tare se samsi fajana mukta semlaga pullamu ibethoigi poktak matungina tharo sangbi samanongda thau khara nalaga subject haduna semlakle samanong sembal loirabada ibethoigi naha oiringaida mem nupi sabagi lengpak sanaba semlubada sangba ihan hengatraba masamdu mamal yamba thau tairaga tharo sangmina semlai mamai thangda yamna wana samandong haplaga punba loire tharo sangmina ibethoigi maning thungnaba section hona jarbasu ibethoina mingchenda septha yenglaga watli haiduna oi yet narum amadi lutung tabada tak tuna semali madu phawudasu nupi oibegi hongnabi samandong haplaga punba masamdu mathai taba watli ibethoi magi masam phatabana phajaba ngamdabani habadi ma khantade tharo sangmina haibata duna phajaba yaudribani haina ningmale sumna haidai fare ngasigidi adibasni nungdang dangni toklasi hayengdi nanama thoibidara kanano ama seman baibadani nungdang sidanine mamogi marup mapang achaw asang mayam lakadoini ine laaga laedana mokhoi nupanabu samandong phajaba khanglamgadrane thajade hoida phabu phajaman khre ine bema khudaksida bahadur changlaga haire pujagi brahman lakle babuni amukta thokpirau hai tholake phi hongauri hayu bahadur ibethoina makha tare arangpham dayu bambon lae haiduna makhoidi hana unauro babuni yare chalo ai thorage ai su thokrage inibema tharu jangbisu tanja charingeda ibethoigi naktage thongnaba khudong chaba yenglei
इबेथोइना यारे चलो हारबदा महक थोरकले